ꯂꯥꯛꯇꯦꯕꯁꯦ ꯁꯤ ꯑꯉꯥꯡꯁꯦ ꯃꯁꯦ ꯃꯥꯅ ꯆꯠꯂꯝꯗꯣꯏꯁꯦ ꯑꯩ ꯈꯪꯉꯦꯕꯁꯦ ꯅꯠꯇꯦ ꯅꯨꯡꯁꯤꯔꯗꯤ ꯀꯣꯏ ꯐꯣꯡꯗꯣꯛꯑꯣꯗꯅ ꯑꯩꯅ ꯍꯥꯏꯗꯤ ꯑꯗꯨꯁꯨ ꯅꯠꯇꯦ ꯃꯁꯦ ꯑꯩꯅ ꯍꯦꯛ ꯁꯥꯎꯔꯛꯇꯅ ꯃꯃꯥꯏ ꯆꯠꯂꯒ ꯃꯥ ꯇꯣꯏ ꯍꯥꯏꯔꯨꯅꯤꯀꯣ ꯈꯪꯅꯤ ꯃꯥ ꯉꯁꯤꯗꯤ ꯃꯥ ꯋꯥ 이제 ꯂꯞꯀꯥꯛ ꯍꯥꯏꯗꯣ ꯃꯥ ꯍꯦꯛ ꯍꯥꯏꯗ꯭ꯔꯕ ꯌꯦꯡꯉꯣ ꯃꯥ ꯑꯩ ꯇꯥꯛꯄꯤꯗꯣꯔꯤꯕꯅꯦ ꯃꯉꯣꯟꯗ ꯇꯥꯛꯇꯣꯏꯅꯤ ꯃꯥꯅ ꯍꯥꯏꯌꯨ ꯌꯥꯗ꯭ꯔꯕꯅꯤ ꯀꯩꯗꯧꯅꯤ ꯍꯥꯏꯔꯒꯦꯅ ꯆꯠꯂꯒ ꯐꯣꯡꯗꯣꯛꯄ ꯍꯦꯛꯇ ꯉꯝꯗꯦꯕ ꯃꯣꯏ ꯃꯃꯥꯁꯤꯅ ꯀꯥꯏꯗꯩ ꯅꯨꯄꯤꯅꯣ ꯍꯥꯏꯖꯜꯂꯛꯏꯁꯤꯅ ꯀꯗꯣꯝꯗꯩ ꯅꯨꯄꯤꯅꯣ ꯄꯨꯁꯜꯂꯛꯏꯁꯤꯅ ꯂꯥꯕ ꯑꯩ ꯋꯥ ꯍꯥꯏꯒꯦ ꯂꯐꯣꯏ ꯄꯤꯔꯒ ꯀꯝꯐꯣꯏ ꯊꯤꯜꯂꯒ ꯅꯨꯄꯥꯁꯤꯕꯨ ꯅꯪ ꯍꯦꯛꯇ ꯑꯣꯏꯕ ꯌꯥꯕ꯭ꯔꯥ ꯏꯕ ꯀꯩꯗꯧꯔꯒꯦ ꯏꯃꯥ ꯑꯃꯨꯛ ꯊꯃꯣꯏꯗꯨ ꯄꯤꯔꯗꯤꯅꯦ ꯊꯃꯣꯏꯗꯨ ꯂꯧꯒꯗꯕ ꯈꯪꯉꯕ꯭ꯔꯥ ꯅꯨꯡꯁꯤꯕꯁꯦ ꯆꯥꯡꯆꯠ ꯃꯥꯟꯅꯔꯒ ꯅꯨꯡꯉꯥꯏꯕꯅꯤꯅꯦ ꯑꯃꯅ ꯌꯥꯝ ꯍꯦꯟꯅ ꯅꯨꯡꯁꯤꯔꯗꯤꯅꯦ ꯋꯥꯗ ꯋꯥꯕꯅꯦ ꯁꯦ ꯏꯃꯥꯏ ꯐꯤꯁꯤꯅꯅꯦ ꯏꯃꯥꯏ ꯃꯤꯁꯦ ꯑꯝꯇ ꯄꯨꯜꯂꯨꯔꯥꯎꯁꯦ ꯑꯗꯨ ꯀꯩꯗꯧꯗꯣꯏꯅꯣꯕ ꯄꯨꯜꯂꯒ ꯅꯪ ꯗꯥ ꯈꯥꯕꯁꯦ ꯅꯨꯡꯁꯤꯕ꯭ꯔꯥ ꯅꯨꯡꯁꯤꯗꯕ꯭ꯔꯥ ꯅꯨꯡꯁꯤꯗꯕ꯭ꯔꯥ ꯏꯕ ꯅꯪ ꯗꯥ ꯈꯥꯕꯁꯤ ꯃꯤꯒꯤ ꯑꯣꯏꯈꯤꯕ ꯄꯥꯝꯕ꯭ꯔꯥ ꯄꯥꯝꯗꯕ꯭ꯔꯥ ꯏꯕ ꯑꯗꯨꯅꯦ ꯑꯩꯅ ꯍꯥꯏꯗꯣꯏꯁꯤ ꯈꯪꯉꯕ꯭ꯔꯥ ꯅꯪꯅꯅꯦ ꯅꯪ ꯗꯥ ꯈꯥꯕ ꯁꯥꯔꯣꯀꯣ ꯑꯩꯅ ꯅꯪꯅꯦꯅ ꯈꯜꯂꯣ ꯅꯪꯅꯅꯦ ꯅꯣꯏ ꯗꯥ ꯈꯥꯕꯗ ꯀꯔꯝꯍꯥꯏꯅ ꯅꯨꯡꯁꯤ ꯐꯣꯡꯗꯣꯛꯀꯗꯒꯦꯗꯣ ꯑꯩ ꯇꯥꯛꯑꯒꯦ ꯍꯤꯗꯣ ꯏꯃꯥꯗ ꯄꯨꯜꯂꯧꯁꯦ ꯄꯨꯟꯗꯗꯤ ꯌꯥꯗ꯭ꯔꯣ ꯏꯃꯥ ꯌꯥꯗꯦ ꯄꯨꯜꯂꯛꯑꯣꯏꯅꯤ ꯅꯁꯛꯇꯨ ꯎꯔꯗꯤ ꯔꯣꯃꯥꯟꯇꯤꯛ ꯑꯣꯏꯗꯦꯅꯦ ꯑꯩꯁꯨ ꯏꯀꯥꯏꯖꯔꯤ ꯄꯣꯠꯅꯤꯅꯦ ꯇꯧꯔꯤꯁꯦ ꯃꯤꯅ ꯎꯔꯒꯗꯤ ꯑꯩꯁꯦ ꯑꯉꯥꯎꯕꯤꯅꯤꯒ ꯍꯥꯏꯔꯝꯗꯣꯔꯤ ꯄꯣꯠꯅꯤ ꯄꯨꯜꯂꯦꯀꯣ ꯁꯦ ꯁꯨꯃꯥꯏꯅ ꯍꯥꯏꯒꯗꯕꯁꯦ ꯗꯥ ꯈꯥꯕ ꯑꯩꯒꯤ ꯊꯃꯣꯏ ꯈꯔꯨꯡꯗ ꯅꯝꯗꯨꯅ ꯊꯝꯃꯛꯄ ꯅꯨꯡꯁꯤ ꯉꯥꯔꯤꯁꯦ ꯉꯁꯤꯗꯤ ꯎꯇꯣ ꯉꯥꯔꯤ ꯑꯣꯜꯂꯦ ꯈꯨꯠꯁꯦꯝꯒꯤ ꯌꯨꯔꯤꯌꯥꯒ ꯍꯥꯞꯆꯗꯨꯅ ꯁꯦꯝꯖꯕ ꯉꯥꯔꯤꯒ ꯅꯠꯇꯦ ꯂꯣꯠꯇꯨꯅ ꯊꯝꯕ ꯊꯃꯣꯏꯒꯤ ꯈꯔꯨꯡꯁꯦ ꯉꯁꯤꯗꯤ ꯀꯥꯏꯊꯣꯛꯆꯔꯒꯦ ꯊꯃꯣꯏ ꯑꯅꯤꯒꯤ ꯅꯨꯡꯁꯤꯕ ꯑꯁꯦꯡꯕ ꯑꯣꯏꯔꯕꯗꯤ ꯉꯥꯔꯤ ꯑꯁꯦ 이런 ꯊꯣꯛꯑꯁꯤ ꯗꯥ ꯈꯥꯕ 또 하기다. 미 ꯂꯣꯏ 따라머니 이마. 헤이 미 따르디 안 파이거니냐. năng 다 카바도 풍도뽕 감들이도 아따바 민저 말하이 하이저루란 고 세세 이마기 망들 나오세 세 마카 따라게세 마카 따라게 그라이노 짱칠로 헤이 마시 코박시나 파이 타드는 마마이시다 마시 그냥 떨으시나 아이마 까리노니 낭보 한 마샤지 팀들이 샤미 만들미 낭보 까리노나 굿쿠바가도 아이마 까리노나 시불에 샤미 놓고니 떨으시보 미기 마마이드가 날로디 낭보 미기 마마이드 삼봇 콜로니 낭보 ngaikoy yengwe namaidi kese hai kari medano tawillas is sidilo dena imabyo sidilo imabyo aidi nangai khangula audi ꯅꯪꯅꯦ ꯍꯟꯗꯛꯀꯤ ꯃꯇꯥꯡꯗ ꯅꯪ ꯗꯥ ꯈꯥꯕꯗ ꯅꯨꯡꯁꯤꯅ ꯐꯣꯡꯗꯣꯛꯍꯧꯗꯕ ꯇꯥꯔꯒꯗꯤ ꯋꯥꯔꯤ ꯁꯥꯟꯅꯅꯤꯡꯉꯥꯏ ꯀꯔꯤꯝꯇ ꯂꯩꯇ꯭ꯔꯦ ꯅꯪ ꯑꯗꯨꯝ ꯌꯨꯡꯗꯨꯅ ꯂꯩꯔꯦ ꯀꯣ ꯃꯗ ꯑꯩꯅ ꯌꯥꯝ ꯁꯥꯎꯅꯤꯡꯉꯤꯗꯤ ꯅꯪ ꯈꯥꯕꯩꯗꯨꯅꯤꯅꯦ ꯌꯦꯡꯉꯣ ꯃꯥꯅ ꯅꯨꯄꯥꯅꯤ ꯃꯥꯅ ꯈꯔ ꯐꯣꯡꯗꯣꯔꯛꯄꯁꯨ ꯌꯥꯏ ꯍꯥꯏꯕ ꯑꯁ ꯃꯥꯏ ꯃꯃꯥꯗꯨꯁꯨꯅꯤ ꯃꯆꯥ ꯅꯨꯄꯥꯗꯨꯕꯨ ꯅꯨꯄꯤ ꯊꯤꯕꯤꯔꯔꯣꯏ ꯁꯤꯔꯣ ꯃꯥ ꯈꯜꯂꯤꯕꯣ ꯁꯦ ꯌꯦꯡꯉꯣꯏ ꯍꯟꯗꯛꯇꯤꯅꯦ ꯅꯥꯟꯊꯣꯛꯍꯟꯕ ꯌꯥꯗꯦ ꯁꯦ ꯌꯦꯡꯀꯣ ꯗꯥ ꯈꯥꯕ ꯑꯩꯅ ꯂꯐꯣꯏ ꯄꯤꯖꯅꯤꯡꯉꯤꯕ ꯁꯪꯒꯣꯝ ꯄꯤꯊꯛꯅꯤꯡꯉꯤꯕ ꯐꯤꯔꯣꯟꯒ ꯁꯨꯕꯤꯔꯤꯕ 이마ꯕꯨ ꯑꯩꯅ 이마ꯃꯛꯅꯤ ꯈꯟꯅ ꯂꯣꯏꯅꯖꯔꯤꯕꯁꯦ ꯄꯨꯟꯁꯤ ꯆꯨꯞꯄꯒꯤ ꯐꯪꯖꯔꯒꯦ 이마ꯗꯣ 이내ꯕꯨ ꯑꯣꯏꯖꯔꯒꯦ ꯍꯥꯏꯗꯅꯅꯦ 하유고 ꯑꯩ ꯗꯥ ꯈꯥꯕꯕꯨ ꯌꯥꯝ ꯅꯨꯡꯁꯤ ꯗꯥ ꯈꯥꯕꯗꯤ ꯑꯩꯕꯨ ꯅꯨꯡ시드라 수마이나 하유어봐 콤모 năng 다 카바나 들어 사리세 콤모봐 하이마 콤모미 낭보 마시 아이는 서링학들 고박시나 파이 ông ai khổ bà anh nụ xì bà ngay khổ bà 하이마 까이세 않아 하이마 하나 더 까이세 내도 꼬이보 그래도 라시 보이 너희 까이세 내도 꼬이보